ꯃꯌꯥꯝ ꯄꯨꯝꯅꯃꯛꯄꯨ ꯑꯩꯅ ꯑꯍꯥꯟꯕꯃꯛꯇꯗ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤ 30 ꯁꯦꯞꯇꯦꯝꯕꯔ ꯂꯝꯌꯥꯟꯕ ꯍꯤꯖꯝ ꯏꯔꯥꯕꯣꯠꯀꯤ ꯃꯄꯣꯛ ꯀꯨꯝꯑꯣꯟ ꯅꯨꯃꯤꯠ ꯑꯁꯤꯗ ꯑꯩꯅ ꯃꯌꯥꯝꯒꯤ ꯃꯐꯝꯗ ꯁꯩꯔꯦꯡ ꯑꯃꯇꯪ ꯈꯨꯗꯣꯜ ꯇꯝꯖꯒꯦ꯫ ꯁꯩꯔꯦꯡ ꯑꯁꯤ 2016ꯗ ꯑꯩꯈꯣꯏ ꯏꯄꯥꯕꯨꯡꯅ ꯏꯅꯥꯎꯅꯨꯄꯤꯒꯤꯗꯃꯛ ꯏꯕꯤꯈꯤꯕ ꯁꯩꯔꯦꯡꯅꯤ꯫ ꯑꯗꯨꯕꯨ ꯑꯩꯅ ꯃꯌꯦꯛꯁꯦ ꯄꯥꯝꯖꯕ, ꯅꯨꯡꯁꯤꯖꯕ ꯑꯃꯗꯤ ꯐꯖꯩꯌꯦꯅ ꯈꯟꯖꯕꯒꯤ ꯑꯩꯅ ꯑꯃꯨꯛ ꯍꯟꯅ ꯊꯤꯖꯕꯅꯦ꯫ ꯑꯁꯣꯏ ꯑꯔꯥꯟ ꯌꯥꯎꯔꯁꯨ ꯃꯌꯥꯝ ꯄꯨꯝꯅꯃꯛꯅ ꯉꯥꯛꯄꯤꯒꯅꯤ꯫ ꯂꯧꯕꯤꯔꯁꯤ ꯑꯩꯒꯤ ꯁꯩꯔꯦꯡ ꯂꯩꯔꯣꯏ ꯎꯄꯥꯏ ꯑꯇꯣꯞꯄ꯫ ꯁꯩꯔꯦꯡ ꯑꯁꯤꯕꯨ ꯏꯕꯤꯕꯅ ꯑꯩꯒꯤ ꯏꯄꯥꯕꯨꯡ ꯔꯟꯕꯤꯔ ꯅꯤꯡꯊꯧꯖꯥ꯫ ꯄꯣꯛꯅꯐꯝ ꯂꯝꯗꯝ ꯅꯨꯡꯁꯤꯕꯤ ꯏꯃꯥ ꯂꯩꯕꯥꯛꯀꯣ ꯃꯅꯤꯄꯨꯔ, ꯀꯔꯝꯅꯣꯅꯤ ꯅꯪꯒꯤ ꯅꯔꯥꯏꯕꯛ ꯉꯁꯤ ꯑꯣꯏꯔꯤꯕ ꯁꯛꯇꯝꯁꯦ, ꯉꯁꯤ ꯑꯣꯏꯔꯤꯕ ꯁꯛꯇꯝꯁꯦ꯫ ꯃꯄꯨ ꯄꯥꯟꯗ꯭ꯔꯕ ꯏꯪꯈꯣꯜꯒꯨꯝ, ꯁꯝꯕꯜ ꯈꯥꯗ꯭ꯔꯕ ꯂꯩꯀꯣꯜꯒꯨꯝ, ꯀꯥꯡꯈꯣꯡ ꯆꯥꯏꯔꯦꯅꯦ ꯅꯁꯥꯏꯒꯣꯜ, ꯂꯩꯔꯩꯕꯥꯛꯅꯤꯕꯨ ꯍꯥꯏꯅꯔꯝꯕ, ꯂꯩꯔꯩꯕꯥꯛꯅꯤꯕꯨ ꯍꯥꯏꯅꯔꯝꯕ꯫ ꯀꯝꯕꯤ ꯊꯛꯀꯤ ꯂꯦꯝꯂꯩꯒꯨꯝ, ꯈꯥꯝꯕꯤ ꯃꯩꯁꯥꯕꯨ ꯈꯥꯡꯂꯤꯗꯣ, ꯅꯄꯥꯔꯤ ꯅꯃꯣꯝ ꯑꯣꯏꯕꯁꯤꯡ, ꯁꯤꯡꯕꯨꯔꯣꯏ ꯇꯝꯕꯨꯔꯣꯏꯗꯤ ꯑꯁꯦꯡꯕꯁꯤ꯫ ꯉꯁꯤ ꯑꯣꯝꯗꯨꯅ ꯆꯥꯛꯂꯤꯕ ꯆꯤꯡ ꯇꯝ ꯑꯅꯤꯒꯤ ꯈꯥꯏꯕꯨꯡꯅꯕꯒꯤ ꯃꯩꯔꯤ ꯃꯔꯛꯇ, ꯈꯥꯏꯕꯨꯡꯅꯕꯒꯤ ꯃꯩꯔꯤ ꯃꯔꯛꯇ꯫ ꯑꯔꯨꯕꯅ ꯃꯇꯥꯏꯗ, ꯑꯅꯩꯕꯁꯤꯡꯅ ꯃꯌꯥꯏꯗ, ꯏꯇꯤꯟꯐꯝꯕꯨ ꯑꯣꯏꯔꯦ ꯏꯔꯝꯗꯝ, ꯑꯅꯩꯕ ꯏꯆꯦꯜ ꯀꯌꯥꯒꯤ, ꯑꯅꯩꯕ ꯏꯆꯦꯜ ꯀꯌꯥꯒꯤ꯫ ꯑꯣ ꯅꯤꯡꯉꯝꯈꯤꯗ꯭ꯔꯦꯗ ꯉꯁꯤꯁꯦ ꯇꯥꯔꯨꯕꯗ ꯋꯥꯔꯤꯁꯤꯡ, ꯇꯥꯕꯨꯅꯨꯡꯗꯕꯨ ꯏꯔꯝꯕ ꯃꯩꯗꯤꯡꯉꯨ ꯁꯅꯥ ꯍꯛꯇꯛꯀꯤ, ꯃꯩꯗꯤꯡꯉꯨ ꯁꯅꯥ ꯍꯛꯇꯛꯀꯤ꯫ ꯑꯆꯥꯎꯔꯝ ꯀꯥꯕꯕꯨ ꯄꯥꯝꯕꯅ ꯇꯨꯡꯒꯤ ꯄꯣꯔꯝꯗꯤ ꯌꯦꯡꯍꯧꯗ, ꯐꯥꯠꯂꯨꯕꯅꯤꯅꯦ ꯏꯔꯝꯁꯦ ꯃꯩꯗꯤꯡꯉꯨ ꯁꯅꯥ ꯈꯨꯠꯃꯛꯅ, ꯃꯩꯗꯤꯡꯉꯨ ꯁꯅꯥ ꯈꯨꯠꯃꯛꯅ꯫ ꯑꯗꯨꯉꯩ ꯃꯇꯝ ꯑꯗꯨꯒꯤ ꯆꯦꯛꯁꯤꯜꯍꯧꯗꯕ ꯃꯤꯀꯨꯞꯇ, ꯆꯥꯎꯖꯅꯤꯡꯕ ꯋꯥꯈꯜꯅ ꯑꯊꯣꯏꯅ ꯄꯜ ꯃꯉꯣꯏꯅ, ꯍꯨꯏꯅꯥꯎ ꯇꯨꯕꯣꯟꯕꯤꯒꯨꯝ ꯎꯗꯨꯅ ꯂꯝꯍꯨꯏꯗ ꯃꯤꯅꯨꯡꯁꯤ ꯎꯠꯂꯨꯕ, ꯆꯪꯖꯐꯝꯕꯨ ꯄꯤꯔꯨꯕ꯫ ꯃꯩꯇꯩ ꯂꯩꯀꯣꯜꯗ ꯁꯥꯠꯆꯕꯤ ꯆꯅꯨ ꯅꯤꯉꯣꯜ ꯂꯩꯔꯥꯡ ꯐꯥꯎ, ꯃꯩꯇꯩꯒꯤ ꯅꯤꯡꯊꯧ ꯈꯨꯠꯃꯛꯅ ꯂꯝꯍꯨꯏꯒꯤ ꯅꯆꯣꯝ ꯁꯦꯝꯂꯨꯕ, ꯂꯝꯍꯨꯏ ꯃꯀꯣꯟꯕꯨ ꯁꯥꯍꯜꯂꯨꯕ꯫ ꯅꯤꯡꯉꯝꯈꯤꯗ꯭ꯔꯦꯗ ꯊꯃꯣꯏꯁꯦ, ꯅꯤꯡꯉꯝꯈꯤꯗ꯭ꯔꯦꯗ꯫ ꯄꯣꯔꯝ ꯀꯥꯏꯔꯦ ꯈꯪꯗꯨꯅ, ꯏꯒꯤ ꯏꯔꯝ ꯂꯤꯗꯨꯅ, ꯄꯟꯗꯤꯠ ꯖꯋꯥꯍꯔꯂꯥꯜ ꯅꯦꯍꯔꯨꯅ ꯂꯝꯍꯨꯏ ꯂꯧꯁꯤꯡ ꯇꯧꯗꯨꯅ ꯃꯠꯈꯤꯕꯅꯤꯅꯦ ꯑꯩꯈꯣꯏꯒꯤ ꯍꯛ ꯅꯣꯡꯃꯩ ꯆꯤꯟꯗꯣꯟꯗ ꯅꯝꯗꯨꯅ꯫ ꯑꯗꯨꯉꯩꯒꯤ ꯁꯤꯂꯣꯡꯒꯤ ꯀꯣꯔꯠꯅ ꯃꯔꯖꯔ ꯑꯦꯒ꯭ꯔꯤꯃꯦꯟ ꯍꯥꯏꯗꯨꯅ, ꯑꯗꯨꯉꯩꯒꯤ ꯁꯤꯂꯣꯡꯒꯤ ꯀꯣꯔꯠꯅ ꯃꯔꯖꯔ ꯑꯦꯒ꯭ꯔꯤꯃꯦꯟ ꯍꯥꯏꯗꯨꯅ꯫ ꯆꯍꯤ ꯀꯨꯝꯁꯤꯡ ꯌꯥꯝꯂꯛꯂꯦ ꯄꯂꯦꯝꯅ ꯃꯤꯈꯥ ꯄꯣꯜꯂꯛꯄ, ꯃꯩꯇꯩ ꯄꯣꯛꯄꯤ ꯄꯂꯦꯝꯒꯤ ꯍꯦ ꯃꯄꯥꯔꯤ ꯃꯃꯣꯝ ꯄꯥꯡꯒꯟꯕ ꯁꯥ꯫ ꯑꯩꯈꯣꯏ ꯃꯤꯀꯞ ꯊꯣꯛꯂꯁꯦ ꯑꯃꯨꯛꯇꯗꯤ ꯄꯨꯜꯂꯁꯦ, ꯑꯩꯈꯣꯏ ꯃꯤꯀꯞ ꯊꯣꯛꯂꯁꯦ ꯑꯃꯨꯛꯇꯗꯤ ꯄꯨꯜꯂꯁꯦ꯫ ꯇꯣꯈꯥꯏꯕ ꯋꯥꯈꯜꯕꯨ ꯇꯨꯡꯑꯣꯏꯅ, ꯑꯄꯨꯟꯕꯒꯤ ꯋꯥꯈꯜ ꯁꯥꯒꯠꯇꯨꯅ, ꯈꯣꯡꯐꯝ ꯆꯦꯠꯅꯕꯨ ꯂꯦꯞꯂꯁꯦ ꯌꯦꯛꯅ ꯃꯌꯣꯛ ꯌꯥꯅꯕ, ꯌꯦꯛꯅ ꯃꯌꯣꯛ ꯌꯥꯅꯕ꯫ ꯑꯃꯠꯇ ꯑꯣꯏꯕꯒꯤ ꯂꯤꯆꯤꯡꯗ ꯑꯄꯨꯟꯕꯒꯤ ꯁꯛꯇꯝꯕꯨ ꯎꯠꯇꯨꯅ ꯃꯨꯊꯠꯂꯁꯤꯅꯦ ꯑꯃꯨꯛꯇꯗꯤ, ꯌꯦꯛꯅ ꯂꯝꯕꯥ ꯄꯥꯕꯗ ꯃꯥꯏꯊꯤꯅꯕꯒꯤ ꯃꯁꯛ ꯑꯣꯏꯔꯤꯕ ꯑꯅꯤ ꯊꯣꯛꯄꯤꯒꯤ ꯀꯜꯆꯔꯁꯦ, ꯑꯅꯤ ꯊꯣꯛꯄꯤꯒꯤ ꯀꯜꯆꯔꯁꯦ꯫ ꯏꯃꯥꯏ ꯊꯝꯐꯝ ꯈꯪꯗꯔꯦ, ꯏꯆꯤꯜ ꯀꯥꯡꯕ ꯉꯝꯗꯔꯦ, ꯏꯀꯥꯏꯕꯅ ꯁꯤꯅꯤꯡꯂꯦ ꯃꯥꯂꯦꯝꯁꯤꯒꯤ ꯃꯃꯥꯡꯗ ꯀꯜꯆꯔ ꯑꯁꯤ ꯎꯕꯗ, ꯀꯜꯆꯔ ꯑꯁꯤ ꯎꯕꯗ꯫ ꯉꯁꯤꯒꯤ ꯆꯤꯔꯕ ꯇꯥꯟꯐꯝꯗ ꯂꯩꯕꯥꯛꯀꯤ ꯏꯍꯧ ꯂꯥꯡꯂꯤꯕ, ꯂꯨꯆꯤꯡ ꯄꯨꯔꯦꯜ ꯁꯥꯔꯤꯕ ꯃꯩꯇꯩ ꯄꯣꯛꯄꯤ ꯄꯂꯦꯝꯒꯤ ꯍꯦ ꯃꯄꯥꯔꯤ ꯃꯃꯣꯝ ꯅꯨꯡꯁꯤꯕ ꯁꯥ꯫ ꯇꯥꯗ꯭ꯔꯕ꯭ꯔꯥ ꯅꯈꯣꯏꯕꯨ ꯆꯍꯤ ꯀꯨꯝꯁꯤꯡ ꯅꯥꯏꯗꯅ, ꯆꯔꯩ ꯐꯤꯃꯟ ꯁꯦꯠꯇꯨꯅ, ꯃꯤꯠꯂꯨ ꯄꯤꯔꯥꯡ ꯀꯪꯗꯅ ꯃꯤꯈꯥ ꯄꯣꯟꯅ ꯂꯦꯜꯂꯤꯕꯤ ꯃꯩꯇꯩ ꯄꯣꯛꯄꯤ ꯄꯂꯦꯝꯅ, ꯄꯂꯦꯝꯒꯤ ꯈꯧꯒꯪꯅꯔꯕ ꯈꯣꯟꯖꯦꯜꯅ ꯃꯄꯥꯔꯤ ꯃꯃꯣꯝ ꯅꯈꯣꯏꯕꯨ ꯈꯨꯂꯥꯝ ꯇꯣꯏꯅ ꯀꯧꯔꯤꯕ꯫ ꯊꯃꯣꯏ ꯁꯣꯛꯄ ꯈꯣꯟꯐꯝꯗ ꯏꯍꯧꯗꯣ ꯂꯥꯜꯂꯦ ꯍꯥꯏꯗꯨꯅ ꯈꯣꯟꯊꯥꯡ ꯌꯩꯅꯕꯨ ꯂꯥꯎꯔꯛꯂꯤꯕ, ꯇꯥꯗ꯭ꯔꯕꯔꯥ ꯅꯈꯣꯏꯕꯨ, ꯇꯥꯗ꯭ꯔꯕꯔꯥ ꯅꯈꯣꯏꯕꯨ꯫ ꯄꯂꯦꯝꯒꯤ ꯅꯨꯡꯍꯤꯛꯅꯕ ꯌꯋꯥꯁꯦ ꯇꯥꯔꯁꯤꯅꯦ ꯑꯃꯨꯛꯇꯗꯤ ꯃꯩꯇꯩ ꯄꯣꯛꯄꯤ ꯄꯂꯦꯝꯒꯤ ꯃꯄꯥꯔꯤ ꯃꯃꯣꯝ ꯄꯨꯝꯅꯃꯛ꯫ ꯅꯥꯞꯄ ꯁꯤꯟꯊꯥꯡꯅꯕ ꯇꯧꯗꯅ, ꯅꯥꯞꯄ ꯁꯤꯟꯊꯥꯡꯅꯕ ꯇꯧꯗꯅ꯫ ꯍꯦ ꯄꯥꯔꯤ ꯏꯃꯣꯝ ꯅꯨꯡꯁꯤꯕ ꯁꯥ, ꯆꯀ꯭ꯔ ꯕꯤꯍꯨꯒꯤ ꯃꯌꯥꯏꯗꯅꯤꯅꯦ ꯉꯁꯤ ꯅꯈꯣꯏꯅ ꯂꯩꯔꯤꯕ꯫ ꯁꯦꯝꯈꯤꯕꯅꯤꯅꯦ ꯕꯤꯍꯨꯁꯦ ꯄꯥꯔꯤ ꯏꯃꯣꯝ ꯅꯈꯣꯏꯒꯤ, ꯃꯥꯡꯅꯕꯇ ꯈꯟꯗꯨꯅ, ꯂꯝꯍꯨꯏ ꯂꯧꯁꯤꯡ ꯇꯧꯗꯨꯅ, ꯑꯗꯨꯉꯩꯒꯤ ꯄꯟꯗꯤꯠ ꯆꯆꯥꯅ, ꯑꯗꯨꯉꯩꯒꯤ ꯄꯟꯗꯤꯠ ꯆꯆꯥꯅ꯫ ꯇꯔꯥꯏꯔꯣꯏꯗ꯭ꯔꯤꯕ ꯂꯥꯟꯐꯝꯅꯤ ꯊꯦꯡꯅꯒꯗꯧꯔꯤꯕꯁꯦ ꯅꯈꯣꯏꯅ, ꯑꯅꯤꯁꯨꯕ ꯑꯪꯒ꯭ꯔꯦꯖꯀꯤ ꯁꯛꯇꯝꯅꯤ ꯂꯧꯔꯤꯕꯁꯦ ꯃꯈꯣꯏꯅ, ꯂꯧꯔꯤꯕꯁꯦ ꯃꯈꯣꯏꯅ꯫
Kanglay mayol mayayda imagidamakni haiduna najati kannabagidamakni khanduna machi naiduna nakhoi khara nalangbadi mairi lakki mairanbi taduna butoklani mairi lakki mairanbi taduna butoklani Palemgi awase taraga pari imom pumnamak ninghanagi haina khanganu aigi pari athoiba jananeta irabot ningsinguna khoi pumnamak Pari magi mataugum kathokpaga loinana magi langon lauduna chelu maikay thungnaba loijing loya khaktana ngamjaba upai tauduna chingburoi tamburoi pumnamak chungthoraknaba hotnaro ningsing halona haunana punna mikap thoknaba apunbana pangalni laujaramba kholaudo pari jananetana Lalong asi nattana lairoi upai atopa pari imom na khoigi Ninghannaba taugan pari imom nung sibasa yumdang bana kainaire ipam khambi may haure maram natana maram sa khuzinda yuba tumgum makha may kayda gilakliba cheng marakki phongmalni khandoktuna hundokpa thengthamalini matamdo khangallone amuktang angamba upai tauduna chikna watana duna makha may kaibungakliba chinginayamba singkauduna lalong asinatana lairoi upai atopa pari imom na khoigi langam phiran thetnaba najati bukanaba imagi saktam kannaba lairoi upai atopa Thagachari